ꯃꯦꯝꯕꯔ ꯑꯣꯐ ꯄꯥꯔꯂꯥꯃꯦꯟ, MP ꯍꯥꯏꯕꯗꯣ ꯃꯤꯊꯤꯕꯣꯡ ꯑꯣꯐ ꯄꯥꯔꯂꯥꯃꯦꯟ ꯍꯥꯏꯕ ꯐꯤꯕꯝꯗ ꯂꯥꯛꯀꯗꯧꯔꯦ꯫ ꯂꯣꯟ ꯐꯖꯗꯕ ꯑꯣꯏꯔꯒꯁꯨ ꯁꯥꯎꯕꯗꯤ ꯌꯥꯗꯦ, ꯄꯦꯟꯗꯦ꯫ ꯋꯥ ꯉꯥꯡꯕ ꯌꯥꯗꯦ ꯍꯥꯏꯕꯁꯤ ꯑꯩꯈꯣꯏ ꯍꯧꯖꯤꯛꯀꯤ ꯌꯨꯝꯅꯥꯝ ꯌꯥꯏꯃ ꯑꯍꯜ ꯏꯕꯨꯡꯉꯣ ꯂꯩꯈꯤꯗꯕꯁꯦ, ꯏꯟꯗꯤꯌꯥꯒꯤ ꯃꯅꯨꯡꯗ ꯔꯤꯖꯅꯦꯜ ꯄꯥꯔꯇꯤ ꯈ꯭ꯋꯥꯏꯗꯒꯤ ꯄꯤꯛꯄ ꯃꯅꯤꯄꯨꯔꯒꯤ NPP ꯑꯣꯏꯅ ꯀꯥꯕꯅꯤ꯫ ꯃꯥꯒꯤ ꯃꯇꯝꯗ ꯄꯨꯡ ꯑꯃꯃꯝ ꯉꯥꯡꯉꯦ ꯃꯥꯅ ꯑꯦꯁꯦꯝꯕ꯭ꯂꯤ ꯁꯦꯁꯟ ꯈꯨꯗꯤꯡꯒꯤ꯫ ꯉꯥꯡꯕ ꯌꯥꯗꯦꯅ ꯊꯤꯡꯒꯦ ꯊꯤꯡꯉꯣ ꯊꯤꯡꯉꯣ ꯇꯧ ꯃꯥꯅ ꯉꯥꯡꯉꯦꯕ, ꯌꯨꯝꯅꯥꯝ ꯌꯥꯏꯃꯅ꯫ ꯑꯗꯨꯒꯤ ꯃꯇꯝꯗꯨꯗ ꯃꯥꯅ Regional Institute of Medical Sciences ꯍꯥꯏꯕꯁꯤ ꯃꯥꯅ ꯉꯥꯡꯉꯒ ꯂꯤꯡꯈꯠꯈꯤꯕꯅꯤ ꯔꯤꯝꯁꯁꯦ꯫ ꯉꯥꯡꯕ ꯌꯥꯗꯦ ꯀꯥꯏꯅ ꯊꯤꯡ ꯉꯝꯄꯣꯟꯇꯦ꯫ ꯔꯤꯝꯁ ꯂꯤꯡꯈꯠꯈꯤꯕꯁꯤ ꯃꯥꯒꯤ ꯃꯇꯝꯗꯅꯤ꯫ ꯑꯗꯨꯗꯒꯤ ꯑꯃꯨꯛ ꯃꯅꯤꯄꯨꯔ ꯌꯨꯅꯤꯚꯔꯁꯤꯇꯤ ꯁꯦꯟꯇꯔ, JNU centre ꯍꯥꯏꯅ ꯂꯩꯔꯝꯕꯗꯣ ꯃꯅꯤꯄꯨꯔ ꯌꯨꯅꯤꯚꯔꯁꯤꯇꯤ ꯑꯣꯟꯊꯣꯛꯈꯤꯕꯁꯨ ꯃꯥꯒꯤ ꯃꯇꯝꯗꯅꯤ꯫ ꯃꯥ ꯉꯥꯡꯉꯦ ꯍꯥꯏ꯫ ꯄꯥꯔꯂꯥꯃꯦꯟ ꯁꯦꯁꯟꯁꯤ ꯆꯍꯤ ꯑꯃꯗ ꯑꯍꯨꯝꯂꯛꯇꯩ ꯇꯥꯕ ꯌꯥꯗꯦ꯫ ꯍꯟꯗꯛꯀꯤꯁꯤ ꯑꯍꯨꯝꯂꯛ ꯁꯨꯈ꯭ꯔꯦ, ꯑꯍꯨꯝꯂꯛ ꯁꯦꯁꯟ ꯇꯧꯈ꯭ꯔꯦ꯫ ꯄꯨꯟꯅ 13, 14 ꯐꯝꯈ꯭ꯔꯕꯅꯤꯀꯣ, ꯆꯍꯤ 4-5ꯁꯤꯗ꯫ ꯆꯍꯤ ꯑꯃꯗ ꯑꯍꯨꯝꯂꯛ ꯑꯣꯏꯔꯗꯤ ꯆꯍꯤ 5ꯗꯤ 15ꯔꯛ ꯐꯝꯈ꯭ꯔꯦ꯫ ꯉꯔꯥꯡꯒꯤ ꯑꯗꯨꯒ ꯑꯍꯨꯝꯂꯛ ꯁꯨꯕ, ꯀꯨꯝꯁꯤ ꯆꯍꯤꯒꯤ ꯑꯍꯨꯝꯂꯛ ꯁꯨꯕꯅꯤ ꯉꯔꯥꯡꯁꯦ꯫ ꯑꯗꯨ ꯌꯨꯝꯅꯥꯝ ꯌꯥꯏꯃ ꯁꯥꯍꯦꯕꯅ ꯉꯥꯡꯕꯗꯨꯗ ꯄꯥꯕꯨꯡ ꯍꯥꯏꯕ ꯇꯥꯔꯦꯀꯣ, ꯂꯩꯈꯤꯗ꯭ꯔꯕꯅꯤ, ꯏꯀꯥꯏ ꯈꯨꯝꯅꯕꯒ ꯂꯣꯏꯅꯅ꯫ ꯃꯅꯤꯄꯨꯔ ꯌꯨꯅꯤꯚꯔꯁꯤꯇꯤꯁꯨ ꯃꯥꯅ ꯂꯤꯡꯈꯠꯂꯝꯃꯤ, ꯃꯥꯅ ꯂꯤꯡꯈꯠꯄꯅꯤ ꯍꯥꯏꯗꯤ ꯑꯩ ꯍꯥꯏꯅꯤꯡꯉꯤ꯫ ꯑꯗꯨꯒ ꯔꯤꯝꯁꯁꯨ ꯃꯥꯅ ꯂꯤꯡꯈꯠꯄꯅꯤ ꯍꯥꯏꯅꯤꯡꯉꯤ꯫ ꯑꯗꯨꯒꯤ ꯃꯅꯨꯡꯗ ꯃꯅꯤꯄꯨꯔꯒꯤ ꯂꯦꯡꯒ꯭ꯋꯦꯖ ꯑꯩꯠ ꯁꯦꯗꯨꯜ ꯆꯟꯒꯗꯕꯅꯤ, ꯃꯥꯏ ꯃꯇꯝꯗ ꯍꯧꯗꯣꯛꯈꯤꯕꯅꯤ꯫ ꯉꯥꯡꯕ ꯌꯥꯗꯦꯅ ꯇꯣꯛꯈꯤꯗꯦ, ꯊꯤꯡꯕꯁꯨ ꯉꯝꯗꯦ꯫ ꯃꯥꯅ ꯑꯗꯨꯝ ꯊꯤꯡꯉꯦ, ꯉꯥꯡꯗꯦ ꯍꯥꯏꯗꯤ ꯃꯆꯤꯟ ꯊꯤꯕꯅꯦ ꯍꯥꯏꯗꯤ ꯍꯥꯏꯅꯤꯡꯉꯤ꯫ ꯄꯥꯔꯂꯥꯃꯦꯟꯗ ꯏꯝꯃ꯭ꯌꯨꯅꯤꯇꯤ ꯂꯩ, ꯐꯥꯕꯁꯨ ꯌꯥꯗꯦ, ꯄꯨꯟꯕꯁꯨ ꯌꯥꯗꯦ, ꯉꯛ ꯄꯥꯏꯅ ꯏꯟꯊꯣꯛꯄꯁꯨ ꯌꯥꯗꯦ꯫ ꯄ꯭ꯔꯥꯏꯚꯦꯠ ꯃꯦꯝꯕꯔ ꯔꯤꯖꯣꯂꯨꯁꯟ ꯍꯥꯏꯕ ꯑꯃꯁꯨ ꯂꯩ꯫ ꯄ꯭ꯔꯥꯏꯝ ꯃꯤꯅꯤꯁꯇꯔꯒ ꯉꯥꯡꯉꯤꯕ ꯄ꯭ꯔꯥꯏꯝ ꯃꯤꯅꯤꯁꯇꯔꯒꯤ ꯋꯥꯔꯦꯞꯇꯨꯒ 545 ꯃꯦꯝꯕꯔꯁꯀꯤ ꯀꯝꯄ꯭ꯂꯤꯠ ꯍꯥꯎꯁꯀꯤ ꯔꯤꯖꯣꯂꯨꯁꯟꯁꯤꯒ MP ꯀꯥꯔꯤꯕ ꯅꯤꯄꯥ ꯑꯃꯈꯛꯇꯨꯒꯤ ꯔꯤꯖꯣꯂꯨꯁꯟꯒ ꯁ꯭ꯇꯔꯦꯡ ꯆꯞ ꯃꯥꯟꯅꯩ꯫ ꯄ꯭ꯔꯥꯏꯚꯦꯠ ꯃꯦꯝꯕꯔ ꯔꯤꯖꯣꯂꯨꯁꯟ ꯂꯧꯔꯒ ꯅꯤꯄꯥ ꯑꯃꯅ "ꯑꯩ ꯏꯟꯗꯤꯌꯥꯗꯒꯤ ꯇꯣꯛꯆꯔꯒꯦ" ꯍꯥꯏꯔꯣꯅꯦ꯫ ꯈꯨꯗꯝ, ꯃꯦꯝꯕꯔ 545ꯇꯨꯅ ꯅꯪ ꯍꯥꯏꯔꯤꯗꯨ ꯌꯥꯗꯦ ꯍꯥꯏꯔꯁꯨ ꯀꯛꯄ ꯌꯥꯗꯦ ꯃꯣꯏꯅ꯫ ꯑꯩꯈꯣꯏꯒꯤ FIR ꯄꯨꯂꯤꯁꯇ ꯐꯥꯔꯁ ꯏꯟꯐꯣꯔꯃꯦꯁꯟ ꯔꯤꯄꯣꯔꯠ ꯄꯤꯔꯀꯥꯟꯗ ꯔꯤꯄꯣꯔꯠ ꯇꯧꯔꯤꯕ ꯃꯤꯗꯨꯅ ꯋꯤꯗ꯭ꯔꯣ ꯇꯧꯗ꯭ꯔꯤꯉꯩ FIR ꯀꯛꯄ ꯌꯥꯗꯦꯀꯣ꯫ ꯑꯗꯨꯃꯥꯏꯅ ꯇꯧꯗꯅ ꯄ꯭ꯔꯥꯏꯚꯦꯠ ꯃꯦꯝꯕꯔ ꯔꯤꯖꯣꯂꯨꯁꯟ ꯍꯦꯛ ꯇꯧꯕꯗ ꯌꯨꯅꯥꯏꯇꯦꯗ ꯅꯦꯁꯟ ꯐꯥꯎ ꯌꯧꯒꯅꯤ, ꯀꯛꯄ ꯌꯥꯗꯦ꯫ ꯑꯗꯨꯝꯕ ꯁꯛꯇꯤꯗꯨ ꯂꯩꯕꯅꯤꯅ ꯄꯥꯕꯨꯡ ꯌꯨꯝꯅꯥꯝ ꯌꯥꯏꯃꯅ ꯉꯥꯡꯅꯤꯡꯕꯒꯤ ꯉꯥꯡꯉꯤ, ꯊꯤꯡꯕ ꯀꯅꯥꯁꯨ ꯉꯝꯗꯦ꯫ ꯃꯅꯤꯄꯨꯔꯒꯤ ꯇꯧꯕ ꯉꯝꯗꯕ ꯃꯌꯥꯝ ꯇꯧꯔꯕ꯫ ꯑꯗꯨꯒꯨꯝꯕ ꯃꯌꯥꯝꯗꯨꯅ ꯂꯩꯕꯅꯤꯅ ꯍꯧꯖꯤꯛꯀꯤ MP ꯀꯥꯔꯤꯕ ꯃꯤꯗꯨꯅ ꯍꯧꯖꯤꯛꯁꯨ ꯑꯗꯨꯝ ꯌꯥꯔꯤ꯫ ꯑꯩꯒꯤ ꯃꯣꯠꯇꯗꯤ ꯍꯧꯖꯤꯛ ꯄꯥꯔꯂꯥꯃꯦꯟ ꯂꯣꯏꯈ꯭ꯔꯒꯁꯨꯀꯣ, ꯃꯤꯅꯤꯁꯇꯔ ꯑꯣꯏꯕ ꯃꯤ ꯌꯥꯎꯔꯤ, ꯑꯩꯈꯣꯏ ꯔꯟꯖꯟ ꯁꯥꯍꯦꯕ ꯑꯣꯏ ꯌꯥꯎꯔꯤ, ꯃꯤꯅꯤꯁꯇꯔ ꯑꯣꯏꯗ꯭ꯔꯁꯨ MP ꯑꯅꯤ ꯑꯣꯏꯔꯤ꯫ ꯃꯌꯨꯝꯗ ꯆꯪꯉꯒꯁꯨ ꯌꯥꯏ, ꯄꯕ꯭ꯂꯤꯛ ꯄ꯭ꯂꯦꯁ ꯑꯃꯗ ꯌꯥꯏ, ꯑꯗꯨꯒ ꯄ꯭ꯔꯦꯁ ꯀꯟꯐꯔꯦꯟꯁ ꯑꯃꯁꯨ ꯌꯥꯏ꯫ ꯃꯅꯤꯄꯨꯔ ꯃꯩ ꯆꯥꯛꯄ ꯌꯦꯡꯕ ꯉꯝꯗ꯭ꯔꯦ, ꯑꯩꯈꯣꯏꯅ MP ꯑꯣꯏꯔꯤꯕ, ꯃꯦꯝꯕꯔ ꯑꯣꯏꯔꯤꯕ, ꯑꯗꯒꯤ ꯌꯨꯅꯤꯌꯟ ꯃꯤꯅꯤꯁꯇꯔ ꯑꯣꯏꯔꯤꯁꯦ ꯃꯩ ꯆꯥꯛꯄ ꯌꯦꯡꯅꯕ ꯅꯠꯇꯦ꯫ ꯄ꯭ꯔꯖꯥꯅ ꯌꯥꯗ꯭ꯔꯦ꯫ ꯄ꯭ꯔꯖꯥꯅ ꯌꯥꯗ꯭ꯔꯕꯅꯤꯅ ꯑꯩ ꯄ꯭ꯔꯖꯥꯅ ꯄꯥꯝꯕ ꯇꯧ ꯇꯥꯔꯦ꯫ ꯑꯩ MP ꯇꯣꯛꯑꯦ, BJP ꯇꯣꯛꯑꯦ꯫ ꯊ꯭ꯔꯦꯇꯟ ꯑꯃꯨꯛꯇꯪ ꯇꯧꯕꯤꯌꯣꯕ꯫ ꯇꯣꯛꯑꯣ ꯍꯥꯏꯕꯅꯦ, ꯇꯣꯛꯁꯨ ꯇꯣꯛꯑꯣꯏ꯫ ꯇꯣꯛꯄ ꯌꯥꯔꯣꯏ, ꯇꯣꯛꯀꯅꯨ ꯑꯗꯨꯝ ꯊꯦꯝꯒꯅꯤ꯫ ꯑꯗꯨ ꯐꯥꯎꯕꯗ ꯍꯥꯏꯕ ꯌꯥꯗ꯭ꯔꯦ ꯍꯥꯏꯗ꯭ꯔꯒꯗꯤ ꯃꯩꯇꯩ ꯃꯩ ꯆꯥꯛꯄ ꯌꯦꯡꯅꯕ ꯊꯥꯔꯤꯕ꯭ꯔꯥ ꯍꯥꯏꯕ ꯀꯣꯏꯁꯟꯁꯦ ꯂꯥꯛꯀꯅꯦꯕ꯫ ꯑꯗꯨ ꯑꯣꯏꯔꯗꯤ ꯑꯅꯤꯔꯛ ꯑꯍꯨꯝꯂꯛ ꯀꯥꯔꯒ ꯃꯅꯤꯄꯨꯔꯒꯤ ꯍꯦꯔꯣ ꯑꯣꯏꯒꯗꯕꯗꯣ ꯃꯣꯏꯅ ꯃꯥꯡꯍꯟꯖꯔꯦ꯫ ꯑꯗꯨꯒ ꯃꯅꯤꯄꯨꯔꯒꯤ ꯃꯩꯇꯩ ꯃꯩꯇꯥꯜ ꯑꯁꯤꯕ ꯍꯥꯏꯗꯨ ꯇꯥꯔ ꯇꯣꯛꯑꯦ꯫ ꯑꯗꯨꯗꯤ ꯃꯣꯏꯅ ꯁꯣꯏꯖꯕꯅꯤ꯫ ꯍꯦꯔꯣ ꯑꯣꯐ ꯃꯅꯤꯄꯨꯔ ꯍꯥꯏꯅ ꯃꯥꯅ ꯁꯨꯃꯥꯏꯅ ꯇꯧꯅ ꯃꯩꯇꯩ ꯀꯜꯂꯝꯕꯅꯤ, ꯃꯥꯅ ꯄꯥꯔꯂꯥꯃꯦꯟꯗ ꯁꯤ ꯍꯥꯏꯈꯤ, ꯃꯩ ꯊꯥꯕꯁꯨ ꯂꯦꯞꯄꯦ, ꯀꯨꯀꯤꯁꯨ ꯀꯟꯇ꯭ꯔꯣꯜ ꯇꯧꯈ꯭ꯔꯦ, ꯑꯥꯔꯃꯤꯁꯨ ꯀꯟꯇ꯭ꯔꯣꯜ ꯇꯧꯈ꯭ꯔꯦ꯫ ꯍꯥꯏꯗꯤ ꯍꯦꯔꯣ ꯑꯣꯐ ꯃꯅꯤꯄꯨꯔ ꯍꯥꯏꯕꯁꯤ ꯃꯣꯏ ꯑꯅꯤꯅ ꯑꯣꯏꯒꯅꯦꯕ꯫ ꯑꯗꯨ ꯃꯣꯏ ꯑꯗꯨ ꯑꯣꯏꯗꯦ꯫ ꯍꯪꯁꯦꯕ ꯃꯌꯥꯝꯅ꯫ ꯂꯦꯞꯅꯤꯡꯕ ꯃꯤ, ꯑꯦꯁꯄꯥꯏꯔꯤꯡ ꯀꯦꯟꯗꯤꯗꯦꯠꯁꯨ 10 ꯑꯃ 20 ꯑꯃ ꯊꯣꯛꯂꯛꯀꯅꯤ ꯃꯇꯝꯗꯨꯗ꯫ ꯑꯦꯁꯣꯁꯤꯌꯦꯁꯟ ꯑꯆꯧꯕ ꯃꯌꯥꯝꯅ, ꯑꯃꯨꯀꯣꯅ, ꯌꯨꯁꯦꯝꯅ, ꯇꯦꯀꯣꯃꯤꯅ ꯏꯟꯇꯔꯚ꯭ꯌꯨ ꯇꯧꯕꯤꯌꯣꯕ꯫ ꯀꯥꯅꯤꯡꯉꯤꯕ, ꯂꯦꯞꯅꯤꯡꯉꯤꯕ ꯃꯌꯥꯝ, CSO ꯃꯌꯥꯝꯁꯤꯡꯅ ꯖꯖ ꯑꯣꯏꯕꯤꯌꯣ, ꯖꯨꯔꯤ ꯑꯣꯏꯕꯤꯌꯣ, ꯗꯥꯛꯇꯔꯅ, ꯏꯟꯖꯤꯅꯤꯌꯔꯅ, ꯄ꯭ꯔꯣꯐꯦꯁꯔ ꯃꯌꯥꯝꯅ, ꯂꯣꯌꯔꯅ, ꯖꯖꯅ ꯍꯪꯕꯤꯔꯣ꯫ ꯅꯪ ꯐꯔꯦ, ꯅꯪ MP ꯑꯣꯏꯅ ꯀꯥꯍꯜꯂꯒꯦ꯫ ꯑꯗꯨ ꯅꯪ ꯃꯅꯤꯄꯨꯔꯗ ꯀꯨꯀꯤꯅ ꯂꯥꯟ ꯇꯧꯔꯤꯃꯦꯅ ꯇꯧꯔꯤꯁꯤ ꯊꯤꯡꯕ ꯉꯝꯒꯗ꯭ꯔꯥ? ꯍꯪꯕꯤꯔꯣ꯫ ꯅꯝꯕꯔ ꯊꯥ 4ꯇ ꯉꯥꯏꯔꯦ MP ꯏꯂꯦꯛꯁꯟꯁꯤ꯫ ꯅꯪ ꯀꯨꯀꯤꯅ ꯍꯧꯖꯤꯛ ꯇꯧꯔꯤ ꯀꯣꯏꯆꯥꯏ ꯆꯥꯏꯅ ꯆꯦꯟꯅꯔꯤꯕ, ꯏꯁꯥꯒꯤ ꯂꯝꯗ ꯏꯁꯥꯅ ꯔꯤꯐ꯭ꯌꯨꯖꯤ ꯑꯣꯏꯔꯦꯅ ꯀꯞꯅꯔꯤꯕ, ꯂꯥꯎꯅꯔꯤꯕ ꯃꯌꯥꯝ, ꯔꯤꯂꯤꯐ ꯀꯦꯝꯞꯇ ꯆꯔꯥ ꯍꯦꯜꯂꯒ ꯁꯤꯔꯤꯕ ꯃꯌꯥꯝ, ꯅꯥꯔꯤꯕ ꯃꯌꯥꯝ, ꯐꯃꯨꯡ ꯂꯩꯇꯅ ꯂꯩꯕꯥꯛꯇ ꯇꯨꯝꯃꯤꯕ ꯃꯌꯥꯝ, ꯆꯩꯕ ꯅꯠꯆꯗꯦꯀꯣ, ꯅꯩꯅꯔꯤꯕ ꯃꯦꯗꯤꯌꯥꯗ ꯌꯥꯎꯕꯗꯣ ꯑꯗꯨ ꯍꯥꯏꯖꯕꯅꯤ꯫ ꯃꯗꯨ ꯊꯤꯡꯕ ꯉꯝꯒꯗ꯭ꯔꯥ? ꯅꯪ ꯍꯧꯖꯤꯛꯀꯤ MP ꯑꯣꯏꯅ ꯀꯥꯔꯀꯥꯟꯗ ꯑꯁꯤ ꯀꯣꯏꯁꯟꯁꯤ ꯍꯪꯕ ꯌꯥꯏꯀꯣ꯫ ꯑꯗꯩ ꯃꯊꯪꯗ ꯃꯅꯤꯄꯨꯔꯗ ꯂꯩꯔꯤꯕ ꯆꯤꯡꯁꯤꯡꯁꯤꯗ 92% ꯆꯤꯡꯅꯤ ꯍꯥꯏꯔꯦ, ꯑꯣꯟꯂꯤ 8%ꯅ ꯇꯝꯄꯥꯛꯅꯤ ꯍꯥꯏꯔꯦ꯫ ꯃꯅꯤꯄꯨꯔꯗ ꯂꯩꯔꯤꯕ ꯖꯦꯅꯔꯦꯜꯅꯤꯅ ꯍꯥꯏꯔꯦ, ꯃꯩꯇꯩꯒ ꯃꯩꯇꯩ ꯄꯥꯉꯜꯁꯤꯅ ꯆꯤꯡꯗ ꯀꯥꯕ ꯌꯥꯗꯦꯅ ꯂꯩꯔꯦ ꯍꯧꯖꯤꯛ꯫ ꯅꯪꯅ MP ꯑꯣꯏꯅ ꯀꯥꯍꯜꯂꯒꯦ, ꯀꯥꯔꯀꯥꯟꯗ ꯅꯪ ꯆꯤꯡꯗ ꯃꯩꯇꯩ ꯄꯥꯉꯜ, ꯃꯩꯇꯩ ꯇꯥꯍꯟꯕ ꯉꯝꯒꯗ꯭ꯔꯥ ꯍꯥꯏꯕ ꯀꯣꯏꯁꯟꯁꯤꯃ ꯍꯪꯁꯦꯕꯀꯣ꯫ ꯅꯝꯕꯔ 2꯫ ꯅꯝꯕꯔ 3ꯗ ꯁꯦꯗꯨꯜ ꯀꯥꯁ ꯑꯣꯏꯒꯦ ꯑꯣꯏꯌꯨ, ꯁꯦꯗꯨꯜ ꯇ꯭ꯔꯥꯏꯕ ꯑꯣꯏꯒꯦ ꯑꯣꯏꯌꯨ, ꯑꯣꯏꯔꯣꯏ ꯇꯣꯛꯎ꯫ ꯃꯅꯤꯄꯨꯔꯒꯤ ꯃꯩꯇꯩꯁꯤꯡꯁꯤꯁꯨ ꯔꯤꯖꯥꯔꯕꯦꯁꯟ ꯄꯤꯕ ꯀꯣꯇꯥ IAS, IPS ꯐꯪꯈꯤꯕ, ꯃꯔꯖꯔ ꯑꯦꯒ꯭ꯔꯤꯃꯦꯟꯗ ꯌꯥꯎꯈꯤꯕ, ꯗꯥꯏꯔꯦꯛ ꯑꯣꯏꯅ ꯑꯀꯣꯟꯕꯗ ꯌꯥꯎꯗꯦ, ꯁꯣꯏ ꯇꯧꯕꯗ ꯌꯥꯎꯗꯦ, ꯑꯗꯨꯒ ꯗ꯭ꯔꯥꯐꯇ ꯌꯥꯎꯕꯅꯤꯀꯣ꯫ ꯃꯁꯤ ꯔꯤꯖꯥꯔꯕ ꯐꯪꯍꯟꯕ ꯉꯝꯒꯗ꯭ꯔꯥ ꯍꯥꯏꯕ ꯀꯣꯏꯁꯟꯁꯤꯃ ꯍꯪꯍꯜꯂꯁꯦꯀꯣ꯫ ꯑꯗꯩ ꯃꯊꯪꯗ ꯏꯟꯗꯤꯌꯥꯒꯤ ꯄ꯭ꯔꯥꯏꯝ ꯃꯤꯅꯤꯁꯇꯔꯅ, ꯏꯟꯗꯤꯌꯥꯒꯤ ꯍꯣꯝ ꯃꯤꯅꯤꯁꯇꯔꯅ ꯃꯅꯤꯄꯨꯔꯒꯤ ꯂꯝ ꯏꯟꯆꯤ ꯑꯃ ꯀꯥꯏꯍꯜꯂꯣꯏ ꯇꯣꯏꯅ ꯇꯣꯏꯅ ꯍꯥꯏ꯫ ꯄꯥꯔꯂꯥꯃꯦꯟꯗꯁꯨ ꯍꯥꯏꯈꯤ, ꯃꯍꯧꯁꯥ ꯃꯅꯤꯄꯨꯔꯗ ꯚꯣꯠ ꯈꯣꯝꯕ ꯂꯥꯛꯄꯁꯨ ꯌꯥꯝ ꯍꯥꯏꯈꯤ꯫ ꯑꯗꯨꯃꯥꯏꯅ ꯇꯧꯅ ꯃꯅꯤꯄꯨꯔꯒꯤ ꯂꯝꯁꯦ ꯏꯟꯆꯤ ꯑꯃꯐꯥꯎ ꯀꯥꯏꯍꯜꯂꯣꯏꯅ ꯄꯥꯔꯂꯥꯃꯦꯟꯗꯒꯤ ꯑꯏꯕ ꯑꯣꯏꯅ ꯂꯧꯕ ꯉꯝꯒꯗ꯭ꯔꯥ ꯍꯥꯏꯅ ꯍꯪꯍꯜꯂꯁꯦꯕ MP ꯂꯦꯞꯅꯤꯡꯉꯤꯕ ꯃꯌꯥꯝꯗꯨꯗ꯫ ꯑꯗꯒꯤ ꯃꯊꯪꯗ ꯑꯃꯨꯛꯀ ꯍꯪꯁꯤ, ꯃꯌꯥꯝꯅ ꯍꯪꯕꯤꯒꯗꯕꯅꯤꯀꯣ, ꯃꯌꯥꯝ ꯍꯥꯏꯗꯤ ꯖꯨꯔꯤ ꯃꯦꯝꯕꯔꯁꯤꯡꯅ, ꯑꯗꯒꯤ ꯏꯟꯇꯔꯚ꯭ꯌꯨꯋꯔꯁꯤꯡꯅ, ꯌꯨꯅꯤꯌꯟ ꯄꯕ꯭ꯂꯤꯛ ꯁꯔꯚꯤꯁ ꯀꯃꯤꯁꯟꯗ IAS, IPS ꯄꯔꯤꯈꯥꯗ ꯏꯟꯇꯔꯚ꯭ꯌꯨ ꯇꯧꯋꯤꯗꯅ, ꯑꯗꯨꯃꯥꯏꯅ ꯇꯧꯔꯒ ꯍꯪꯕꯗꯨꯗ ꯅꯪ ꯃꯅꯤꯄꯨꯔꯒꯤ ꯉꯁꯤ ꯅꯁꯥꯒꯤ ꯆꯍꯤ 55, 60 ꯁꯨꯔꯦ ꯍꯥꯏꯔꯁꯤ, ꯅꯠꯇ꯭ꯔꯒ 35 ꯁꯨꯔꯦ ꯍꯥꯏꯔꯁꯤ, ꯅꯪꯒꯤ ꯄꯨꯟꯁꯤꯗ ꯃꯅꯤꯄꯨꯔꯒꯤꯗꯃꯛꯇ, ꯅꯔꯩꯕꯥꯛꯀꯤꯗꯃꯛꯇ ꯀꯔꯤ ꯇꯧꯈ꯭ꯔꯦ? ꯇꯧꯈꯤꯕ ꯑꯝꯇꯪꯗꯤ ꯍꯥꯏꯌꯨ꯫ ꯁꯨꯛꯇꯧ ꯇꯧꯗꯅ ꯑꯩ ꯇꯧꯒꯅꯤ, ꯇꯧꯅꯤ ꯍꯥꯏꯔꯒ ꯀꯥꯈ꯭ꯔꯀꯥꯟꯗ ꯇꯧꯗꯕ ꯃꯌꯥꯝ ꯊꯦꯡꯅꯔꯦ꯫ ꯃꯅꯤꯄꯨꯔꯗ ꯂꯩꯔꯤꯕ ꯁꯦꯗꯨꯜ ꯇ꯭ꯔꯥꯏꯕ ꯑꯣꯏꯒꯦ ꯑꯣꯏꯔꯣꯏ ꯇꯣꯛꯎ, ꯑꯩꯈꯣꯏ IAS, IPS ꯄꯤꯕ ꯉꯝꯒꯅꯤ ꯍꯥꯏꯅ ꯈꯨꯝꯃꯛꯑꯅꯤ꯫ ꯑꯗꯨꯗꯤ ꯉꯝꯁꯨ ꯉꯝꯃꯣꯏꯗꯕ, ꯉꯝꯒꯅꯤ ꯈꯨꯝꯃꯛꯀꯗꯧꯔꯤꯅꯤꯀꯣ꯫ ꯀꯔꯝꯍꯥꯏꯅ ꯉꯝꯒꯅꯤ? ꯑꯦꯛꯁꯄ꯭ꯂꯦꯟ ꯇꯧꯍꯟꯁꯦꯕꯀꯣ꯫ ꯐꯔꯦ, ꯅꯪ ꯍꯥꯏꯕ ꯄꯨꯝꯅꯃꯛ ꯑꯩꯈꯣꯏ ꯊꯥꯖꯔꯛꯀꯦ꯫ ꯑꯦꯛꯁꯄ꯭ꯂꯦꯅꯦꯁꯟꯒ ꯂꯣꯏꯅꯅ ꯈꯨꯝꯃꯣ꯫ ꯑꯗꯨ ꯇꯧꯕꯇꯗꯤ ꯅꯪ ꯅꯁꯥꯗ ꯉꯁꯤ ꯐꯥꯎꯗ ꯅꯁꯥꯒꯤ ꯆꯍꯤ 55, 35, 40, 60ꯁꯤꯒꯤ ꯃꯅꯨꯡꯗ, ꯅꯪꯒꯤ ꯄꯨꯟꯁꯤꯁꯤꯒꯤ ꯃꯅꯨꯡꯗ ꯅꯔꯩꯕꯥꯛ ꯅꯖꯥꯇꯤꯒꯤ, ꯃꯅꯤꯄꯨꯔꯒꯤ, ꯑꯗꯨꯒ ꯃꯩꯇꯩꯒꯤ, ꯌꯦꯜꯍꯧꯉꯩ ꯃꯌꯥꯝꯒꯤ ꯀꯔꯤ ꯇꯧꯈ꯭ꯔꯦ ꯍꯥꯏꯅ ꯑꯃꯇꯪ ꯍꯪꯕꯤꯌꯣ꯫ ꯀꯔꯤ ꯇꯧꯈ꯭ꯔꯒꯦ? ꯅꯤꯄꯥ ꯑꯃ ꯆꯍꯤ 50 ꯁꯨꯔꯦ, 55 ꯁꯨꯔꯦ, ꯀꯩꯅꯣꯝꯗꯤ ꯇꯧꯐꯝ ꯊꯣꯛꯑꯦꯅ꯫ ꯀꯔꯤꯝ ꯇꯧꯗꯦ, ꯑꯩ ꯒꯣꯔꯃꯦꯟ ꯊꯕꯛ ꯇꯧꯋꯦ꯫ ꯉꯁꯥꯏꯒꯤ ꯂꯦꯞꯅꯤꯡꯉꯤꯕ ꯃꯤꯁꯤꯡꯗꯨꯅ, "ꯑꯩꯗꯤ DG ꯑꯣꯏꯔꯝꯃꯦ, ꯑꯗꯨꯗꯤ my service to the people ꯅꯠꯇꯦ꯫ ꯑꯩ ꯖꯦꯅꯔꯦꯜ ꯑꯣꯏꯔꯝꯃꯦ, ꯍꯥꯏꯗꯤ selfless service to the people ꯅꯠꯇꯦ꯫ ꯃꯥꯏ ꯃꯁꯥꯒꯤ ꯄ꯭ꯔꯣꯐꯦꯁꯟ ꯇꯧꯖꯕꯅꯤ, ꯁꯦꯟ ꯇꯥꯟꯖꯕꯅꯤ, ꯁꯦꯜꯐꯤꯁ ꯏꯟꯇꯔꯦꯁꯅꯦꯕ ꯑꯗꯨꯗꯤ꯫ ꯑꯗꯨꯒ ꯑꯩ ꯆꯤꯐ ꯁꯦꯀ꯭ꯔꯦꯇꯔꯤ ꯑꯣꯏꯔꯝꯃꯦ ꯍꯥꯏꯔꯦ, ꯆꯤꯐ ꯁꯦꯀ꯭ꯔꯦꯇꯔꯤ ꯑꯣꯏꯔꯝꯕꯗꯨꯗꯤ ꯂꯩꯕꯥꯛꯀꯤ ꯊꯕꯛ ꯅꯠꯇꯦ, ꯃꯁꯥꯒꯤ ꯊꯕꯛꯅꯤ꯫ ꯑꯗꯨꯅ ꯅꯪ ꯀꯔꯤ ꯀꯔꯤ ꯇꯧꯔꯝꯃꯦ ꯍꯥꯏꯅ ꯍꯪꯉꯒ, ꯅꯪꯅ ꯇꯧꯔꯝꯃꯤꯗꯨ ꯑꯐꯕꯅꯤ ꯍꯥꯏꯕꯗꯨ ꯌꯥꯎꯔꯝꯃꯗꯤ ꯌꯥꯝ ꯐꯩ꯫ ꯑꯗꯨꯃꯥꯏꯅ ꯌꯥꯎꯕ꯭ꯔꯥꯅ ꯀꯣꯏꯁꯟꯁꯨ ꯍꯪꯍꯟꯅꯤꯡꯉꯤ꯫ ꯑꯗꯨꯒꯤ ꯃꯅꯨꯡꯗ ꯃꯌꯥꯝꯗꯨꯅ ꯈ꯭ꯋꯥꯏꯗꯒꯤ ꯐꯕ, ꯈ꯭ꯋꯥꯏꯗꯒꯤ ꯆꯨꯝꯕꯁꯤ ꯃꯥꯅꯤ ꯍꯥꯏꯕ ꯅꯤꯄꯥ ꯑꯃ ꯊꯣꯛꯂꯛꯀꯅꯤ꯫ ꯖꯨꯔꯤ ꯃꯌꯥꯝꯗꯨꯁꯨ ꯃꯥꯅ ꯍꯥꯏꯁꯤ ꯌꯥꯅꯤꯡꯉꯤ, ꯃꯥꯅ ꯍꯥꯏꯁꯤ ꯌꯥꯅꯤꯡꯉꯤ ꯍꯥꯏꯔꯦ, ꯑꯇꯩꯅ ꯃꯥꯅ ꯍꯥꯏꯁꯤ ꯌꯥꯅꯤꯡꯗꯦ, ꯃꯋꯥ ꯂꯧꯗꯦ ꯍꯥꯏꯔꯒꯅꯤ꯫ ꯃꯅꯤꯄꯨꯔꯗ ꯗꯤꯕꯦꯠ ꯑꯃ ꯃꯌꯥꯝ ꯇꯧꯍꯜꯂꯕ, ꯑꯗꯒꯤ ꯏꯟꯇꯔꯚ꯭ꯌꯨ ꯇꯧꯕꯤꯔꯕ, ꯑꯗꯨꯒ ꯍꯥꯏꯔꯤꯕ ꯀꯣꯏꯁꯟ ꯃꯌꯥꯝꯁꯤ ꯍꯪꯉꯕ, ꯀꯨꯀꯤꯒꯤ ꯀꯣꯏꯁꯟ ꯍꯪꯉꯕ, ꯁꯦꯗꯨꯜ ꯇ꯭ꯔꯥꯏꯕ, ꯁꯦꯗꯨꯜ ꯀꯥꯁ ꯅꯠꯇ꯭ꯔꯗꯤ ꯌꯥꯗꯦ, ꯁꯦꯗꯨꯜ ꯇ꯭ꯔꯥꯏꯕ ꯗꯤꯃꯥꯟ ꯇꯧꯔ ꯑꯗꯨꯅꯤ ꯈꯪꯗꯦ, ꯑꯗꯥꯅꯤ ꯈꯪꯗꯦ, ꯃꯩ ꯆꯥꯛꯈꯤ꯫ ꯑꯗꯨ ꯅꯠꯇ꯭ꯔꯁꯨ ꯃꯩ ꯆꯥꯛꯇꯅꯕ ꯏꯟꯇꯔꯚ꯭ꯌꯨ ꯗꯤꯕꯦꯠ ꯇꯧꯔꯒ, ꯁꯦꯗꯨꯜ ꯇ꯭ꯔꯥꯏꯕ, ꯁꯦꯗꯨꯜ ꯀꯥꯁ ꯑꯣꯏꯕ ꯑꯣꯏꯗꯕ ꯈꯪꯗꯦ, ꯅꯪ ꯀꯣꯇꯥ ꯄꯤꯕ ꯉꯝꯒꯗ꯭ꯔꯥ, ꯀꯟꯁꯇꯤꯇ꯭ꯌꯨꯁꯟꯅ ꯀꯔꯤ ꯍꯥꯏꯔꯤ ꯍꯥꯏꯕꯅꯆꯤꯡꯕ ꯍꯪꯉꯒ ꯈꯨꯝꯕ ꯉꯝꯕ ꯃꯤꯗꯣ ꯃꯗꯨ ꯄꯥꯔꯂꯥꯃꯦꯟꯗ ꯍꯦꯛ ꯊꯥꯔꯕ꯫ ꯑꯗꯨꯒ ꯃꯁꯤ ꯊꯥꯔꯕ ꯃꯇꯨꯡꯁꯤꯗꯩꯗ ꯏꯟꯇꯔꯚ꯭ꯌꯨꯗ ꯐꯦꯜ ꯑꯣꯏꯍꯧꯕ ꯅꯣꯏꯅ ꯑꯩꯁꯨ ꯂꯦꯞꯀꯅꯤ, ꯑꯩꯁꯨ ꯂꯦꯞꯀꯅꯤ, ꯀꯪꯒ꯭ꯔꯦꯁꯇ, BJPꯗ, ꯑꯗꯨꯗ ꯑꯗꯥꯗ, CPIꯗ, ꯏꯟꯗꯤꯄꯦꯟꯗꯦꯟꯗ ꯂꯦꯞꯀꯅꯤ ꯍꯥꯏꯗꯤ ꯌꯥꯔꯣꯏ꯫ ꯃꯌꯥꯝꯅ ꯗꯤꯕꯦꯠ ꯇꯧꯕꯗ ꯐꯦꯜ ꯑꯣꯏꯈ꯭ꯔꯕ ꯅꯣꯏꯗꯤ ꯂꯦꯞꯄꯗꯤ ꯌꯥꯔꯔꯣꯏ ꯍꯥꯏꯅ ꯑꯦꯒ꯭ꯔꯤꯃꯦꯟ ꯑꯃ ꯇꯧꯍꯟꯅꯤꯡꯉꯤ ꯃꯌꯥꯝꯒ꯫ ꯖꯖ ꯑꯣꯏꯗꯣꯔꯤꯕ ꯃꯌꯥꯝꯗꯨꯅ ꯁꯥꯈꯤ ꯑꯣꯏꯔꯕ, ꯍꯪꯉꯤꯕ ꯃꯌꯥꯝꯗꯨꯁꯨꯒ, ꯑꯗꯨꯒ ꯏꯟꯇꯔꯚ꯭ꯌꯨ ꯇꯧꯔꯤꯕ ꯌꯥꯎꯔꯤꯕ ꯀꯦꯟꯗꯤꯗꯦꯠ 10 20ꯗꯨꯒ ꯁꯨꯃꯥꯏꯅ ꯇꯧꯗꯅ ꯍꯥꯏꯔꯤꯁꯦ, ꯑꯩꯁꯤ ꯆꯠꯆꯔꯒꯦ꯫ ꯑꯗꯨꯒ ꯑꯩꯅ ꯉꯝꯗ꯭ꯔꯒꯗꯤ, ꯇꯧꯒꯦꯅ ꯇꯧꯗꯅ ꯑꯩꯅ ꯉꯝꯗ꯭ꯔꯒꯗꯤ ꯑꯩꯁꯨ ꯍꯥꯠꯀꯦꯔꯥ ꯇꯨꯞꯀꯦꯔꯥ ꯑꯩ ꯏꯁꯥꯅ ꯌꯥꯖꯔꯦ ꯍꯥꯏꯕ ꯁꯣꯏ ꯑꯃ ꯂꯧꯕ꯫ ꯑꯗꯒꯤ ꯐꯦꯜ ꯑꯣꯏꯔꯤꯕ ꯀꯦꯟꯗꯤꯗꯦꯠꯁꯤꯡꯗꯨꯅ ꯑꯩ ꯚꯣꯠ ꯂꯦꯞꯆꯔꯣꯏ, ꯗꯤꯁꯀꯁꯟ ꯇꯧꯕꯗ ꯑꯩꯅ ꯈꯟꯕꯤꯗ꯭ꯔꯕꯅꯤꯅ, ꯐꯦꯜ ꯑꯣꯏꯔꯕꯅꯤꯅ ꯑꯩ ꯚꯣꯠ ꯂꯦꯞꯆꯔꯣꯏ ꯍꯥꯏꯕ ꯑꯏꯕ ꯑꯃ ꯂꯧꯊꯣꯛꯄ꯫ ꯑꯗꯨ ꯑꯣꯏꯔꯒꯗꯤ ꯃꯌꯥꯝꯅ ꯊꯥꯔꯤꯕ ꯌꯥꯔꯤꯕ ꯅꯤꯄꯥꯗꯣ 10 20 30ꯗꯨꯗꯒꯤ ꯃꯥꯗꯣ ꯍꯦꯛ ꯊꯥꯔꯗꯤ ꯑꯟꯗꯤꯁꯄ꯭ꯌꯨꯇꯦꯗ ꯂꯤꯗꯔ ꯑꯣꯏꯔꯒ ꯑꯜꯇꯤꯃꯦꯠ ꯁꯣꯂꯨꯁꯟ ꯑꯣꯏꯔꯅꯤ꯫